Good. ꯑꯩꯒꯤ ꯃꯤꯡ ꯑꯣꯏꯅꯥꯝ ꯑꯦꯂꯤ ꯁꯤꯡ ꯑꯩ ꯄꯥꯡꯒꯩꯗꯩꯅꯤ ꯕꯕꯥꯒꯤ ꯃꯤꯡꯅ ꯖꯦꯀꯤ ꯀꯧꯏ ꯃꯃꯥꯒꯤ ꯃꯤꯡꯅ ꯔꯣꯃꯤ ꯀꯧꯏ ꯑꯩ ꯄꯥꯔꯤ ꯏꯃꯣꯡꯈ꯭ꯋꯥꯏ ꯁꯤꯡꯖꯃꯁꯪꯗ ꯀ꯭ꯂꯥꯁ 2 ꯇꯝꯖꯔꯤ ꯍꯟꯇꯛ ꯄꯨꯅꯦꯗ ꯅꯦꯁꯅꯦꯜ ꯀꯤꯛ ꯕꯣꯛꯁꯤꯡ ꯁꯥꯟꯅꯕꯗ ꯒꯣꯜ ꯃꯦꯗꯜ ꯂꯧꯔꯛꯏ ꯂꯣꯡꯖꯝ ꯔꯣꯕꯤꯟꯗ꯭ꯔꯣ ꯕꯣꯛꯁꯤꯡ ꯑꯦꯀꯥꯗꯃꯤ ꯁꯣꯝꯕꯨꯡꯗ ꯑꯣꯖꯥ ꯙꯔꯅꯥ ꯆꯟꯗ꯭ꯔꯒꯤ ꯃꯈꯥꯗ ꯀꯤꯛ ꯕꯣꯛꯁꯤꯡ ꯁꯥꯟꯅꯖꯩ ꯑꯩ ꯇꯣꯔꯅꯥꯃꯦꯟ ꯑꯅꯤꯔꯛ ꯊꯣꯛꯈ꯭ꯔꯦ ꯑꯗꯨꯗ ꯒꯣꯜ ꯃꯦꯗꯜ 2 ꯂꯧꯔꯛꯈꯤ ꯃꯣꯏꯔꯥꯡꯈꯣꯡꯗ ꯑꯍꯥꯟꯕ ꯁ꯭ꯇꯦꯠ ꯂꯦꯚꯦꯜꯗ ꯑꯩꯅ ꯒꯣꯜ ꯃꯦꯗꯜ ꯂꯧꯔꯛꯈꯤ ꯍꯟꯇꯛ ꯄꯨꯅꯦꯗ ꯄꯥꯡꯊꯣꯛꯄ ꯅꯦꯁꯅꯦꯜ ꯀꯤꯛ ꯕꯣꯛꯁꯤꯡꯗꯁꯨ ꯒꯣꯜ ꯃꯦꯗꯜ ꯂꯧꯔꯛꯈꯤ ꯂꯝꯗꯝ ꯑꯁꯤꯒꯤ ꯁꯥꯟꯅꯔꯣꯏꯁꯤꯡꯅ ꯑꯣꯂꯦꯝꯄꯤꯛꯇ ꯅꯠꯇ꯭ꯔꯒꯅ ꯋꯥꯔꯜ ꯀꯞꯇ ꯃꯥꯏ ꯄꯥꯛꯂꯛꯂꯕ ꯃꯇꯝ ꯈꯛꯇꯗ ꯂꯩꯉꯥꯛꯅ ꯃꯤꯠꯌꯦꯡ ꯆꯪꯗꯨꯅ ꯃꯈꯣꯏꯕꯨ ꯄꯨꯛꯅꯤꯡ ꯊꯧꯒꯠꯇꯨꯅ ꯂꯨꯄꯥ ꯀ꯭ꯔꯣꯔ ꯄꯤꯗꯨꯅ ꯄꯨꯛꯅꯤꯡ ꯊꯧꯒꯠꯄꯒꯤ ꯃꯍꯨꯠꯇ ꯂꯝꯗꯝ ꯑꯁꯤꯗ ꯂꯩꯔꯤꯕ ꯁꯥꯟꯅꯔꯣꯏꯁꯤꯡꯕꯨ ꯉꯜꯂꯤꯉꯩ ꯃꯇꯝꯗꯒꯤ ꯄꯨꯛꯅꯤꯡ ꯊꯧꯒꯠꯄꯤꯗꯨꯅ ꯃꯈꯣꯏꯕꯨ ꯁꯦꯝꯕꯤꯔꯕꯗꯤ ꯂꯩꯉꯥꯛꯅ ꯄꯥꯡꯐꯝ ꯊꯣꯛꯄ ꯃꯇꯦꯡ ꯄꯥꯡꯕꯤꯔꯕꯗꯤ ꯅꯣꯡꯃꯗꯤ ꯑꯣꯂꯦꯝꯄꯤꯛꯇ ꯋꯥꯔꯜ ꯀꯞꯇ ꯂꯝꯗꯝ ꯑꯁꯤꯒꯤ ꯁꯥꯟꯅꯔꯣꯏ ꯂꯤꯁꯤꯡ ꯁꯣꯏꯗꯅ ꯎꯕ ꯐꯪꯒꯅꯤ ꯍꯟꯗꯛꯇ ꯄꯨꯅꯦꯗ ꯄꯥꯡꯊꯣꯛꯈꯤꯕ ꯀꯤꯛ ꯕꯣꯛꯁꯤꯡ ꯅꯦꯁꯅꯦꯜ ꯆꯦꯝꯄꯤꯌꯟꯁꯤꯞꯇ ꯒꯣꯜ ꯃꯦꯗꯜ ꯂꯧꯔꯛꯈ꯭ꯔꯕ ꯌꯥꯝꯅ ꯄꯤꯛꯂꯤꯕ ꯀ꯭ꯂꯥꯁ 2 ꯈꯛꯇꯪ ꯑꯃ ꯀꯥꯔꯤꯕ ꯁꯥꯟꯅꯔꯣꯏ ꯑꯣꯏꯅꯥꯝ ꯑꯦꯂꯤꯁꯁꯤꯡꯁꯨ ꯍꯧꯖꯤꯛ ꯐꯥꯎꯕ ꯂꯩꯉꯥꯛꯀꯤ ꯃꯇꯦꯡ ꯑꯃꯠꯇ ꯐꯪꯍꯧꯗꯅ ꯂꯩꯍꯧꯔꯤ ꯍꯤꯔꯝ ꯑꯁꯤꯒ ꯃꯔꯤ ꯂꯩꯅꯅ ꯄꯥꯎꯗꯝꯖꯔꯤꯕ ꯕꯁꯟꯇ ꯊꯣꯛꯆꯣꯝꯒ ꯂꯣꯏꯅꯅ ꯀꯦꯃꯦꯔꯥ ꯄꯔꯁꯟ ꯅꯦꯄꯣꯂꯤꯌꯟ ꯃꯨꯇꯨꯝ ꯕꯣꯅꯤ ꯇꯤꯚꯤ ꯃꯅꯤꯄꯨꯔ